ꯑꯩ ꯏꯁꯥꯃꯛ ꯀꯣꯟꯊꯧꯖꯝ ꯄ꯭ꯔꯦꯝꯆꯟꯗ꯭ꯔ, ꯑꯩ ꯊꯤꯉꯥꯡꯐꯥꯏ ꯆꯨꯔꯆꯥꯟꯄꯨꯔꯗꯒꯤꯅꯤ꯫ ꯑꯩ ꯍꯧꯖꯤꯛ ꯍꯧꯖꯤꯛ ꯃꯅꯤꯄꯨꯔ ꯌꯨꯅꯤꯚꯔꯁꯤꯇꯤ ꯑꯁꯤꯗ ꯍ꯭ꯌꯨꯃꯦꯟ ꯔꯥꯏꯠꯁ ꯗꯤꯄꯥꯔꯠꯃꯦꯟꯗ ꯑꯩ ꯏꯁꯥꯃꯛ ꯃꯈꯥ ꯂꯥꯏꯔꯤꯛ ꯇꯧꯖꯔꯤ꯫ ꯍꯧꯖꯤꯛ ꯑꯩꯈꯣꯏ ꯉꯁꯤ ꯑꯩꯒꯤ ꯏꯅꯥꯎ ꯁꯥꯏꯈꯣꯝ ꯁꯟꯖꯨ, ꯃꯃꯥꯡꯒꯤ ꯃꯨꯁꯨꯒꯤ ꯖꯦꯅꯔꯦꯜ ꯁꯦꯀ꯭ꯔꯦꯇꯔꯤ ꯑꯣꯏꯕꯤꯔꯝꯕ ꯏꯅꯥꯎ ꯑꯁꯤꯒ ꯑꯩꯒ ꯉꯁꯤꯁꯦ Department of Vocational Studies and Skill Development ꯍꯥꯏꯔꯤꯕ ꯗꯤꯄꯥꯔꯠꯃꯦꯟ ꯑꯁꯤꯗ ꯑꯉꯥꯡ IDP ꯁꯥꯇ꯭ꯔꯁꯤꯡ ꯈꯔ, ꯍꯥꯏꯗꯤ ꯌꯥꯝꯕ ꯅꯠꯇꯦ, ꯑꯃ ꯑꯅꯤ ꯈꯛꯇꯅꯤ, ꯕꯠ ꯁꯤꯒꯤ ꯗꯤꯄꯥꯔꯠꯃꯦꯟ ꯑꯁꯤꯗꯗꯤ ꯖꯁ ꯁꯥꯇ꯭ꯔ ꯑꯃꯈꯛꯇꯪꯈꯛ ꯃꯦꯔꯤꯠ ꯂꯤꯁꯇꯁꯨ ꯌꯥꯎꯕ ꯉꯝꯖꯍꯧꯗꯕ, ꯃꯁꯥꯅꯗꯤ ꯂꯥꯏꯔꯤꯛ ꯌꯥꯝ ꯇꯝꯖꯅꯤꯡꯕꯩꯗꯃꯛꯇ ꯑꯩꯈꯣꯏꯗꯁꯨ ꯑꯗꯨꯝ, ꯑꯩꯈꯣꯏꯅꯁꯨ MUꯁꯤꯗ ꯂꯩꯔꯛꯄꯁꯦ ꯆꯍꯤ 2-3 ꯁꯨꯖꯜꯂꯛꯄꯒꯤ ꯃꯥ ꯃꯁꯥꯅ ꯑꯩꯈꯣꯏꯗ ꯑꯗꯨꯝ ꯑꯦꯄ꯭ꯔꯣꯆ ꯇꯧꯔꯛꯑꯒ, "ꯏꯌꯥꯝꯕ, ꯁꯤꯁꯤꯡꯁꯤꯗꯤ ꯑꯝꯇꯪ ꯌꯥꯅꯕ ꯁꯤꯟꯕꯤꯌꯨ, ꯑꯩ ꯂꯥꯏꯔꯤꯛ ꯀꯩꯅꯣ ꯌꯥꯝ ꯇꯧꯖꯅꯤꯡꯉꯦꯅ" ꯍꯥꯏꯔꯛꯄꯗꯒꯤ ꯑꯩꯈꯣꯏꯁꯦ ꯍꯞꯇꯥ ꯑꯃ ꯃꯃꯥꯡꯗꯒꯤ ꯑꯦꯄ꯭ꯂꯤꯀꯦꯁꯟ ꯐꯖꯅ ꯏꯔꯦ꯫ ꯇꯁꯦꯡꯅ ꯆꯦꯟꯖꯔꯛꯄꯗꯤ ꯌꯥꯝ ꯀꯨꯏꯖꯔꯦ ꯁꯤꯒꯤ ꯄꯣꯠꯁꯦ, VCꯒꯤ ꯁꯥꯏꯠꯇꯒꯤ, ꯔꯦꯖꯤꯁꯇ꯭ꯔꯥꯔ ꯁꯥꯏꯠꯇꯒꯤ ꯑꯌꯥꯝꯕ ꯑꯩꯈꯣꯏ ꯆꯦꯟꯕ ꯀꯨꯏꯖꯔꯦ꯫ ꯑꯗꯨꯒ ꯗꯤꯄꯥꯔꯠꯃꯦꯟꯗ ꯑꯩꯈꯣꯏꯅ ꯑꯦꯄ꯭ꯔꯣꯆ ꯇꯧꯕ ꯃꯇꯝꯗ, ꯍꯞꯇꯥ ꯑꯃ ꯃꯃꯥꯡꯗꯒꯤ ꯗꯤꯄꯥꯔꯠꯃꯦꯟꯗ ꯑꯩꯈꯣꯏ ꯏꯟꯐꯣꯔꯃꯦꯁꯟ ꯑꯁꯦ ꯄꯤꯖꯈ꯭ꯔꯦ, ꯂꯦꯇꯔꯒ ꯇꯧꯗꯅ ꯈꯣꯠꯇꯅ꯫ ꯑꯗꯨꯗꯤ ꯁꯤꯁꯤꯅ ꯑꯗꯨꯁꯤꯡꯗꯨꯒꯤ ꯄ꯭ꯔꯨꯐ ꯑꯣꯏꯗꯣꯏꯅꯤ꯫ ꯑꯗꯨꯒ ꯉꯁꯤ ꯑꯁꯦ ꯗꯤꯄꯥꯔꯠꯃꯦꯟ ꯑꯩꯈꯣꯏ ꯑꯉꯥꯡ ꯇꯔꯦꯠꯃꯨꯛꯀꯤ ꯇꯧꯖꯕꯅꯤ, ꯇꯧꯅꯕꯅ ꯍꯣꯠꯅꯖꯕꯅꯤ꯫ ꯑꯗꯨꯕꯨ ꯗꯤꯄꯥꯔꯠꯃꯦꯟ ꯃꯔꯤ ꯑꯃꯗꯤ ꯐꯨꯜꯂꯤ ꯀꯟꯐꯔꯝ ꯑꯣꯏꯔꯦ ꯍꯧꯖꯤꯛꯁꯦ, ꯑꯦꯗꯃꯤꯁꯟ ꯇꯧꯕ ꯂꯣꯏꯅ ꯌꯥꯎꯅꯈ꯭ꯔꯦ꯫ ꯑꯗꯨꯒ ꯑꯅꯤ ꯑꯃꯁꯨ ꯀꯟꯁꯤꯗꯔꯦꯁꯟꯗ ꯂꯩꯕꯅꯦ꯫ ꯑꯗꯨꯒ ꯑꯃꯅ ꯉꯁꯤꯁꯦ ꯍꯧꯖꯤꯛ ꯍꯥꯏꯔꯤꯕ ꯗꯤꯄꯥꯔꯠꯃꯦꯟ ꯑꯁꯤꯗ ꯆꯪꯉꯨꯕ ꯃꯇꯝꯗ ꯏꯅꯥꯎ ꯑꯁꯦ ꯃꯨꯁꯨꯒꯤ ꯁꯦꯀ꯭ꯔꯦꯇꯔꯤꯅꯤ, ꯃꯥꯅ ꯍꯦꯛ ꯈꯣꯡ ꯊꯥꯡꯖꯤꯟꯕꯒ ꯗꯤꯄꯥꯔꯠꯃꯦꯟꯗ ꯑꯣꯖꯥ ꯑꯗꯨꯗ, "ꯗꯤꯄꯥꯔꯠꯃꯦꯟ ꯑꯣꯖꯥ, ꯑꯩꯈꯣꯏꯅ ꯅꯍꯥꯟ ꯊꯝꯃꯝꯕ IDPꯒꯤ ꯑꯦꯄ꯭ꯂꯤꯀꯦꯁꯟꯁꯦꯅ" ꯍꯦꯛ ꯄꯟꯕꯒ, ꯑꯣꯖꯥꯗꯨꯅ ꯑꯩ IDPꯅꯦ ꯈꯪꯉꯝꯗꯕꯗꯤ ꯌꯥꯏ, ꯕꯠ ꯑꯩ ꯏꯁꯥꯁꯨ ꯑꯩꯈꯣꯏꯅꯤ ꯆꯠꯂꯒ ꯌꯥꯎꯕꯅꯤ꯫ ꯑꯩꯅ ꯍꯦꯛ ꯐꯥꯎꯖꯤꯟꯈꯤꯕꯒ ꯑꯩꯒꯤ ꯏꯅꯥꯎ ꯑꯁꯤꯗ ꯃꯥꯅ ꯍꯥꯏ, "ꯁꯟꯖꯨ, ꯅꯪꯅ ꯇꯧꯔꯤ ꯑꯁꯦ ꯍꯥꯏꯗꯤ ꯀꯥꯟꯁꯨ ꯀꯥꯟꯅꯔꯣꯏꯗꯕ, IDPꯁꯤꯡꯒꯤꯅꯦꯅ ꯇꯧꯔꯤꯁꯦ ꯀꯥꯟꯁꯨ ꯀꯥꯟꯅꯔꯣꯏꯗꯕ, ꯑꯗꯒꯤ ꯑꯣꯏꯔꯣꯏꯗꯕꯗ ꯅꯪ ꯁꯤꯗꯩꯁꯤꯗ ꯅꯪ ꯑꯣꯏꯅ ꯆꯦ ꯂꯩꯔꯦꯅꯦꯅ" ꯑꯍꯥꯟꯕ ꯋꯥꯍꯩ ꯑꯣꯏꯅ ꯍꯥꯏꯌꯦꯕ꯫ ꯁꯤꯒꯤ ꯋꯥꯍꯩ ꯑꯁꯤꯗ IDP ꯑꯃ ꯑꯣꯏꯅ, ꯅꯥꯀꯟꯗ ꯂꯦꯞꯄ ꯑꯃ ꯑꯣꯏꯅ ꯑꯩꯉꯣꯟꯗ ꯌꯥꯝ ꯁꯣꯛꯈꯤ ꯍꯥꯏꯇꯥꯔꯦ꯫ ꯑꯗꯨꯒ ꯗꯤꯄꯥꯔꯠꯃꯦꯟ ꯑꯁꯤꯗꯒꯤ ꯑꯦꯗꯃꯤꯁꯟꯒꯤ ꯃꯇꯥꯡ ꯑꯁꯤꯗ ꯍꯥꯏꯅꯕ ꯃꯇꯝꯗ, ꯀ꯭ꯋꯥꯂꯤꯇꯤ ꯌꯥꯎꯗꯕ ꯁꯥꯇ꯭ꯔ ꯑꯩꯈꯣꯏꯒꯤ ꯗꯤꯄꯥꯔꯠꯃꯦꯟ ꯑꯁꯤꯗ ꯍꯥꯞꯇꯦ꯫ ꯑꯇꯣꯞ ꯑꯇꯣꯞꯄ MUꯒꯤ ꯗꯤꯄꯥꯔꯠꯃꯦꯟꯁꯤꯡꯗ ꯍꯥꯞꯄꯝꯕꯗꯤ ꯌꯥꯏ, ꯑꯗꯨꯕꯨ ꯑꯩꯈꯣꯏꯒꯤ ꯀꯩꯅꯣꯁꯤꯗꯤ IDP ꯑꯣꯏꯒꯦꯔꯥ ꯑꯃ ꯑꯣꯏꯒꯦꯔꯥ, ꯀ꯭ꯋꯥꯂꯤꯇꯤ ꯌꯥꯎꯗꯕ ꯁꯥꯇ꯭ꯔ ꯑꯩꯈꯣꯏꯗꯤ ꯑꯝꯇ ꯑꯦꯟꯇꯔꯇꯦꯟ ꯇꯧꯗꯦꯅ ꯗꯥꯏꯔꯦꯛ ꯍꯥꯏꯕꯤꯔꯛꯏ꯫ ꯑꯗꯨꯒ ꯃꯈꯥ ꯇꯥꯔꯛꯄ ꯑꯣꯏꯅ ꯑꯩꯒꯤ ꯐꯤꯖꯦꯠ ꯆꯥꯛꯆꯥ ꯌꯦꯡꯉꯒ, ꯑꯩ ꯇꯁꯦꯡꯅ ꯑꯩ ꯑꯣꯄꯔꯦꯁꯟ ꯈꯣꯡꯕꯤꯁꯦ ꯀꯩꯅꯣ ꯇꯧ ꯅꯥꯈꯤꯕꯗꯒꯤ ꯃꯇꯝ ꯈꯔꯒꯤ ꯃꯃꯥꯡꯗ, ꯍꯞꯇꯥ 2ꯃꯨꯛꯀꯤ ꯃꯃꯥꯡꯗ ꯑꯩ ꯔꯤꯝꯁꯇ ꯑꯣꯄꯔꯦꯁꯟ ꯇꯧꯖꯔꯨꯏ꯫ ꯈꯣꯡꯕꯤ ꯂꯣꯏꯅꯃꯛ ꯂꯧꯊꯣꯛꯈꯤ꯫ ꯁꯤ ꯂꯧꯊꯣꯛꯄꯁꯤꯅ ꯃꯔꯝ ꯑꯣꯏꯔꯒ ꯑꯩ ꯈꯣꯡꯎꯞ ꯇꯣꯡꯕ ꯌꯥꯗꯦ ꯍꯥꯏꯇꯥꯔꯦ꯫ ꯉꯔꯥꯡ ꯅꯍꯥꯟꯗ ꯑꯩꯈꯣꯏ ꯁꯤꯗ ꯃꯣꯗꯤ ꯂꯥꯛꯄꯒꯤ ꯀꯩꯅꯣꯗ ꯑꯩꯈꯣꯏ ꯏꯁꯨ ꯑꯃ ꯇꯧꯈꯤꯗ ꯉꯥꯏꯔꯤ, ꯑꯦꯒꯦꯟꯁ ꯃꯣꯗꯤ ꯂꯥꯎꯈꯤꯗ ꯉꯥꯏꯔꯤ꯫ IDP ꯁꯥꯇ꯭ꯔꯁꯤꯡ ꯄꯨꯟꯁꯤꯜꯂꯒ, ꯑꯗꯩ ꯑꯇꯣꯞ ꯑꯇꯣꯞꯄ ꯂꯩꯔꯤꯕ ꯌꯨꯅꯤꯚꯔꯁꯤꯇꯤꯗ ꯇꯝꯃꯤꯕ ꯁꯥꯇ꯭ꯔꯁꯤꯡ ꯄꯨꯟꯁꯤꯜꯂꯒ ꯇꯧꯈꯤꯕꯗ ꯉꯥꯏꯔꯤ ꯍꯥꯏꯇꯥꯔꯦ ꯏꯁꯨ ꯑꯁꯦ꯫ ꯑꯗꯨꯐꯥꯎꯗ ꯑꯩ ꯈꯣꯡ ꯁꯦꯡꯅ ꯁꯦꯡꯅ ꯑꯗꯨꯒꯤ ꯄ꯭ꯂꯥꯟ ꯑꯗꯣ ꯁꯛꯁꯦꯁ ꯑꯣꯏꯅꯕꯒꯤ ꯄꯨꯟꯁꯤꯟ ꯇꯥꯁꯤꯟꯅꯕ ꯍꯣꯠꯅꯖꯔꯛꯄꯅꯤ꯫ ꯑꯗꯨꯕꯨ ꯉꯁꯤꯁꯦ ꯑꯩꯈꯣꯏꯅ ꯗꯤꯄꯥꯔꯠꯃꯦꯟ ꯑꯁꯤ ꯆꯪꯕ ꯃꯇꯝꯗ ꯑꯩꯅ ꯗꯤꯄꯥꯔꯠꯃꯦꯟꯁꯤꯒꯤ, ꯍꯣꯏ, ꯑꯍꯥꯟꯕꯗ ꯑꯣꯖꯥ ꯑꯃꯅ ꯁꯨꯃꯥꯏꯅ ꯍꯥꯏꯕꯤꯔꯛꯑꯦ, ꯈꯔꯕꯨꯗꯤ ꯑꯩꯈꯣꯏꯁꯦ ꯈꯤꯇꯪꯗꯤ ꯉꯟꯈꯠꯅꯔꯦ꯫ ꯑꯗꯨꯗ ꯃꯥꯅ ꯍꯥꯏꯔꯛꯏꯁꯦ, ꯑꯩꯈꯣꯏꯒꯤ ꯗꯤꯄꯥꯔꯠꯃꯦꯟꯗ ꯁꯦꯟꯗꯜ ꯇꯣꯡꯉꯒ, ꯆꯄꯜ ꯇꯣꯡꯉꯒ ꯆꯪꯉꯛꯄ ꯌꯥꯗꯦ, ꯁꯤꯒꯨꯝꯕ ꯀꯩꯅꯣ ꯌꯥꯎꯗꯕ ꯁꯥꯇ꯭ꯔ ꯑꯩꯈꯣꯏ ꯁꯤꯗ ꯌꯥꯗꯦꯅ ꯃꯈꯨꯠꯅ ꯏꯜꯂ ꯏꯜꯂꯒ ꯇꯥꯜꯂꯛꯈꯤ ꯍꯥꯏꯇꯥꯔꯦ ꯗꯤꯄꯥꯔꯠꯃꯦꯟꯒꯤ ꯑꯣꯖꯥ ꯑꯃꯅ ꯑꯩꯉꯣꯟꯗ꯫ ꯑꯗꯨꯗ ꯑꯩꯁꯦ ꯉꯥꯏꯍꯥꯛꯇꯪꯗꯨꯗꯤ ꯏꯀꯥꯏꯕꯗꯤ ꯄꯣꯛꯑꯦ, ꯑꯩ ꯏꯁꯥꯗ ꯏꯀꯥꯏꯕ ꯄꯣꯛꯑꯦ, ꯇꯁꯦꯡꯅꯁꯨ ꯑꯩ ꯏꯀꯥꯏꯕ ꯄꯣꯛꯑꯦ꯫ ꯑꯗꯨꯕꯨ ꯑꯩ ꯑꯣꯖꯥꯗꯨꯗꯗꯤ ꯈꯣꯡꯁꯦ ꯊꯛ ꯎꯠꯂꯒ ꯁꯨꯃꯥꯏꯅ ꯍꯥꯏ ꯑꯩꯅ, "ꯑꯦ ꯑꯣꯖꯥ, ꯑꯩꯒꯤꯁꯦ ꯈꯣꯡꯕꯤꯁꯦ ꯍꯟꯗꯛ ꯈꯣꯡꯕꯤ ꯈꯨꯖꯤꯟ ꯂꯧꯊꯣꯛꯈꯤꯗ ꯉꯥꯏꯔꯤ, ꯑꯗꯨꯅ ꯑꯩ ꯈꯣꯡ ꯇꯣꯡꯕ ꯌꯥꯗꯕꯩꯅꯦꯅ" ꯍꯥꯏ꯫ ꯏꯀꯥꯏꯕ ꯑꯩ ꯄꯣꯛꯆꯩ ꯍꯥꯏꯇꯥꯔꯦ ꯑꯣꯖꯥꯅ ꯍꯥꯏꯔꯛꯄꯗꯣ, ꯑꯩ ꯀꯩꯅꯣꯒꯤꯁꯨ ꯅꯠꯇꯕꯤꯗ ꯄꯣꯛꯆꯩꯌꯦꯕ꯫ ꯑꯗꯨꯕꯨ ꯑꯣꯖꯥꯗꯨꯅ ꯑꯗꯨꯃꯛꯇꯗ ꯃꯥꯒꯤ ꯊꯣꯡꯖꯤꯟꯗꯨꯗꯒꯤ ꯍꯥꯏꯗꯤ HODꯒꯤ ꯊꯣꯡꯖꯤꯟ ꯑꯣꯏꯗꯣꯏꯅꯤ, HODꯅ ꯃꯅꯨꯡꯗ ꯂꯩꯈ꯭ꯔꯦ꯫ ꯑꯣꯖꯥꯗꯨꯅ ꯑꯩꯉꯣꯟꯗ ꯍꯥꯏꯔꯛꯄꯁꯦ, "ꯊꯣꯛꯑꯣ, ꯊꯣꯛꯑꯣ, ꯁꯤ ꯑꯩꯈꯣꯏꯗ ꯁꯤꯗ ꯀꯩꯅꯣ ꯇꯧꯗꯦ ꯈꯣꯠꯇꯦ, ꯁꯤꯒꯨꯝꯕ ꯁꯥꯇ꯭ꯔ ꯗ꯭ꯔꯦꯁꯁꯨ ꯁꯦꯠꯇꯕ, ꯑꯗꯨꯗꯩ ꯈꯣꯡꯎꯞꯁꯨ ꯇꯣꯡꯗꯕ, ꯆꯄꯜ ꯇꯣꯡꯉ ꯂꯥꯛꯄ ꯑꯩꯈꯣꯏ ꯁꯤꯗ ꯑꯦꯟꯇꯔꯇꯦꯟ ꯇꯧꯗꯦꯅ" ꯍꯥꯏꯕꯤꯔꯛꯑꯦ ꯍꯥꯏꯇꯥꯔꯦ꯫ ꯑꯗꯨꯒ ꯑꯩꯅ ꯍꯧꯖꯤꯛ ꯍꯥꯏꯖꯅꯤꯡꯉꯤꯕꯁꯤꯅ ꯑꯃꯨꯛꯀ ꯑꯩꯈꯣꯏ IDPꯁꯤꯡꯅ ꯄꯦꯔꯤꯐꯦꯔꯤ ꯑꯦꯔꯤꯌꯥꯗ ꯂꯩꯔꯤꯕꯁꯤꯡꯁꯦ ꯑꯩꯈꯣꯏ ꯈꯛꯇꯒꯤ ꯏꯔꯥꯜꯂꯥ? ꯑꯇꯣꯞꯄ ꯏꯝꯐꯥꯜ ꯑꯦꯔꯤꯌꯥꯗ ꯂꯩꯔꯤꯕ ꯑꯇꯣꯞ ꯑꯇꯣꯞꯄ IDPꯁꯤꯡ ꯅꯠꯇꯕꯁꯤꯡꯁꯦ, IDPꯁꯤꯡ ꯑꯁꯤꯅ ꯃꯇꯥꯏꯗ ꯂꯩꯔꯝꯕꯒꯤꯗꯃꯛꯇ ꯁꯤ ꯁꯦꯐ ꯑꯣꯏꯔꯤꯅꯦ ꯍꯥꯏꯕꯁꯦ ꯀꯩꯗꯧꯕꯒꯤꯗꯃꯛꯇ ꯑꯣꯖꯥꯁꯤꯡꯁꯤꯅ ꯈꯪꯕꯤꯗꯔꯤꯅꯣ? ꯔꯦꯁꯄꯣꯟꯁꯤꯕꯜ ꯑꯣꯖꯥꯅꯤ, ꯑꯃꯅ ꯑꯃꯅ ꯍꯥꯏꯕꯅ ꯑꯃꯅꯤ꯫ MUꯒꯤ ꯍꯥꯌꯔ ꯏꯖꯨꯀꯦꯁꯟꯗ ꯂꯩꯔꯤꯕ ꯑꯣꯖꯥ ꯑꯃꯅ ꯁꯤꯒꯤ ꯃꯊꯃꯣꯏꯗꯨꯗ ꯆꯦꯟꯗꯕꯤꯗ IDPꯁꯤꯡꯒꯤ ꯇꯧꯕꯤꯔꯤꯁꯤꯕꯨ ꯀꯥꯟꯁꯨ ꯀꯥꯟꯅꯔꯣꯏꯗꯕ, ꯈꯣꯠꯂꯣꯏꯗꯕ, ꯃꯦꯔꯤꯠ ꯌꯥꯎꯗꯕ, ꯑꯗꯨ ꯑꯗꯥ ꯍꯥꯏꯔꯤ ꯃꯌꯥꯝꯁꯦ ꯀꯔꯝꯕ ꯑꯦꯡꯒꯜꯅꯣ? ꯑꯩꯈꯣꯏꯅꯗꯤ ꯈꯟꯖꯩ, IDP ꯂꯩꯔꯤꯕꯁꯤꯡꯁꯦ ꯑꯦꯠꯂꯤꯁ ꯃꯌꯥꯝ ꯑꯃ ꯀꯩꯅꯣ ꯇꯧꯕ ꯉꯝꯗ꯭ꯔꯒꯁꯨ ꯏꯖꯨꯀꯦꯁꯟ ꯁꯦꯛꯇꯔ ꯑꯁꯤꯗꯗꯤ ꯑꯩꯈꯣꯏꯅ ꯑꯞꯂꯤꯐ ꯇꯧꯕꯤꯅꯕꯒꯤ ꯑꯩꯈꯣꯏ ꯃꯁꯦꯟ ꯑꯃ ꯑꯣꯏꯅ, ꯍꯥꯏꯗꯤ ꯃꯤꯑꯣꯏꯕ ꯃꯁꯦꯟ ꯑꯃ ꯑꯣꯏꯅ ꯁꯣꯠꯊꯔꯒ ꯂꯩꯔꯤꯕ, ꯃꯇꯥꯏꯗ ꯂꯩꯔꯤꯕꯁꯤꯡ ꯑꯁꯦ ꯑꯩꯈꯣꯏꯅ ꯑꯞꯂꯤꯐ ꯇꯧꯅꯕꯒꯤꯗꯃꯛꯇ ꯑꯩꯈꯣꯏ ꯆꯦꯟꯖꯔꯤꯁꯤꯁꯨ ꯑꯦꯠꯂꯤꯁ ꯑꯉꯥꯡꯁꯦ ꯈꯤꯇꯪꯗꯁꯨ ꯍꯦꯟꯒꯠꯂꯛꯅꯕꯅ ꯍꯥꯌꯔ ꯏꯖꯨꯀꯦꯁꯟꯗ ꯂꯥꯛꯄ IDP ꯁꯥꯇ꯭ꯔꯁꯤꯡꯁꯦ ꯈꯤꯇꯪꯗꯁꯨ ꯃꯁꯤꯡꯗꯣ ꯍꯦꯟꯒꯠꯂꯛꯑꯒ ꯃꯣꯏꯕꯨ ꯑꯩꯈꯣꯏꯅ ꯁꯤꯗ ꯄꯣꯔꯛꯄ ꯉꯝꯅꯕ ꯍꯥꯏꯅꯁꯨ ꯑꯩꯈꯣꯏ ꯄꯔꯄꯁꯐꯨꯜꯂꯤ ꯇꯧꯖꯕꯅꯦ ꯍꯥꯏꯇꯥꯔꯦ꯫ ꯁꯤꯒꯤ ꯄꯣꯠꯁꯦ ꯆꯦꯟꯗꯅ ꯈꯣꯠꯇꯅ IDP ꯑꯩꯈꯣꯏ ꯈꯔꯅ ꯍꯥꯏꯇꯥꯔꯦ, ꯑꯗꯨꯒ ꯏꯅꯥꯎꯁꯤꯁꯨ ꯌꯥꯎꯔꯒ꯫ ꯑꯗꯣ ꯁꯤ ꯇꯧꯔꯤꯉꯩ ꯃꯅꯨꯡꯁꯤꯗ ꯃꯣꯏꯅ ꯋꯥꯈꯜ ꯃꯆꯥ ꯑꯣꯏꯔꯒ IDPꯁꯤꯡꯕꯨ ꯃꯤ ꯑꯣꯏꯅ ꯊꯥꯕꯤꯔꯛꯇꯕ꯫ ꯑꯩꯅ ꯁꯤꯗ ꯑꯩꯅ ꯂꯧꯖꯔꯤꯁꯤꯗꯤ IDP ꯍꯥꯏꯔꯒ ꯌꯨꯅꯤꯚꯔꯁꯤꯇꯤ ꯑꯁꯤꯗ ꯂꯩꯔꯤꯕ IDP ꯁꯥꯇ꯭ꯔꯁꯤꯡꯁꯦ ꯈꯛꯇꯪꯈꯛ ꯑꯩ ꯂꯧꯖꯗꯦ꯫ ꯁꯤꯗꯤ IDP ꯄꯨꯝꯅꯃꯛꯇ ꯃꯥꯏꯊꯤꯕ ꯄꯤꯕꯅꯤ, ꯎꯁꯤꯠꯇꯕꯅꯤ꯫ ꯑꯣꯖꯥ ꯑꯃ ꯑꯣꯏꯅ, ꯑꯗꯨꯁꯨ ꯑꯥꯗ ꯍꯥꯌꯔ ꯑꯦꯖꯨꯀꯦꯁꯟꯗ ꯂꯩꯕ ꯑꯣꯖꯥ ꯑꯃꯅ ꯁꯤꯒꯨꯝꯕ ꯋꯥꯐꯝ ꯊꯣꯛꯂꯛꯄꯁꯦ ꯌꯥꯝ ꯊꯤꯅ ꯅꯨꯡꯉꯥꯏꯖꯗꯦꯅ ꯑꯩ ꯐꯣꯡꯗꯣꯛꯆꯒꯦ꯫ ꯗꯤꯁꯀ꯭ꯔꯤꯃꯤꯅꯦꯁꯟꯒꯤ ꯄꯣꯠꯁꯦ ꯌꯥꯝ ꯊꯤꯅ ꯍ꯭ꯌꯨꯃꯤꯂꯦꯠ ꯇꯧꯕꯤ ꯍꯥꯏꯕꯁꯦ ꯑꯩ ꯐꯖꯅ ꯍꯥꯏꯖꯒꯦ꯫ IDPꯁꯤꯡ ꯑꯃꯗꯤ ꯑꯇꯣꯞꯄꯗ ꯂꯩꯔꯤꯕ ꯑꯣꯊꯣꯔꯤꯇꯤꯗ ꯂꯩꯔꯤꯕꯁꯤꯡ ꯑꯁꯤꯗ ꯑꯩ ꯁꯤꯒꯤ ꯄꯥꯎꯖꯦꯜ ꯑꯁꯤ ꯄꯤꯅꯤꯡꯉꯤ꯫ ꯑꯗꯨꯒ ꯑꯃꯅ, ꯑꯣꯀꯦ, ꯁꯤꯗ ꯂꯣꯏꯁꯤꯜꯂꯒꯦ꯫ ꯗꯥꯏꯔꯦꯛ ꯅꯪꯗꯤ ꯂꯣꯏ ꯍꯥꯏꯈ꯭ꯔꯣ, ꯀꯩꯅꯣ ꯇꯧꯔꯛꯄꯁꯤꯡ꯫ ꯑꯗꯨꯒ ꯃꯈꯥ ꯆꯠꯊꯖꯔꯛꯄꯗ, ꯑꯩ ꯏꯁꯥꯃꯛ ꯁꯥꯏꯈꯣꯝ ꯁꯟꯖꯨ ꯃꯩꯇꯩ, 2024-25ꯀꯤ ꯃꯨꯁꯨꯒꯤ ꯖꯦꯅꯔꯦꯜ ꯁꯦꯀ꯭ꯔꯦꯇꯔꯤ ꯑꯣꯏꯅ ꯊꯧ ꯄꯨꯖꯔꯝꯕꯅꯤ꯫ ꯑꯗꯨꯕꯨ ꯑꯩꯅ ꯉꯁꯤꯒꯤ ꯁꯣꯁꯤꯌꯦꯜ ꯃꯦꯗꯤꯌꯥꯒꯤ ꯊ꯭ꯔꯨꯗꯒꯤ ꯑꯩꯅ ꯄ꯭ꯔꯖꯥ ꯃꯤꯌꯥꯝ ꯑꯃꯗꯤ ꯀꯟꯁꯔꯟ ꯑꯣꯊꯣꯔꯤꯇꯤꯁꯤꯡꯗ ꯍꯥꯏꯖꯅꯤꯡꯕꯗꯤ, ꯑꯩꯈꯣꯏꯅ ꯁꯥꯇ꯭ꯔꯒꯤ ꯚꯣꯏꯁꯇꯣ ꯑꯩꯈꯣꯏꯅ ꯊꯥꯡꯒꯠꯆꯕ ꯃꯇꯝꯗ, ꯑꯩꯅ ꯁꯦꯀ꯭ꯔꯦꯇꯔꯤ ꯑꯣꯏꯔꯤꯉꯩ ꯃꯇꯝꯗ ꯑꯦꯀꯥꯗꯃꯤꯛ ꯀꯥꯎꯟꯁꯤꯜꯗ ꯑꯩꯈꯣꯏ ꯄꯨꯈꯠꯆꯈ꯭ꯔꯦ, IDPꯁꯤꯡꯒꯤ ꯑꯣꯏꯕ ꯁꯤꯠ ꯔꯤꯖꯥꯕ ꯄꯤꯕꯤꯌꯨꯅ꯫ ꯑꯗꯨꯒꯤ ꯃꯇꯝꯗꯨꯗ ꯑꯣꯖꯥ VC ꯑꯃꯗꯤ ꯂꯩꯕꯤꯔꯤꯕ ꯑꯣꯖꯥꯁꯤꯡꯅ ꯑꯩꯈꯣꯏꯒꯤ ꯑꯦꯗꯃꯤꯁꯟ ꯀꯃꯤꯇꯤꯗ ꯄꯨꯈꯠꯂꯀꯥꯟꯗ ꯃꯗꯨ ꯗꯤꯁꯀꯁ ꯇꯧꯁꯤ ꯍꯥꯏꯕ ꯂꯩꯈ꯭ꯔꯦ꯫ ꯑꯗꯨꯒ ꯑꯩꯈꯣꯏ ꯃꯨꯁꯨꯒꯤ ꯔꯤꯖꯣꯂꯨꯁꯟꯗ ꯇꯥꯖꯔꯀꯥꯟꯗ ꯑꯩꯈꯣꯏ ꯑꯣꯖꯥ VCꯗꯁꯨ ꯆꯦ ꯄꯤꯁꯤꯟꯖꯈ꯭ꯔꯦ, ꯀꯩꯅꯣ, IDPꯁꯤꯡꯒꯤ ꯁꯤꯠ ꯔꯤꯖꯥꯕ ꯊꯝꯕꯤꯌꯨ ꯍꯥꯏꯗꯅ꯫ ꯃꯁꯤ ꯑꯣꯖꯥꯁꯤꯡꯅ ꯐꯥꯎ ꯗꯤꯁꯀꯁ ꯇꯧꯕꯤꯔꯕ ꯃꯇꯨꯡꯗ ꯗꯦꯠ 28 ꯅꯠꯇ꯭ꯔꯒ 29 ꯍꯥꯏꯔꯤꯕ ꯁ꯭ꯋꯥꯏꯗ ꯗꯤꯟꯁ ꯀꯃꯤꯇꯤꯒꯤ ꯃꯤꯇꯤꯡꯗ ꯗꯤꯄꯥꯔꯠꯃꯦꯟꯁꯤꯡꯅ ꯁꯤꯠ ꯍꯦꯟꯒꯠꯄꯒꯤ ꯑꯌꯥꯕꯗꯣ ꯃꯗꯨ ꯄꯤꯔꯕꯅꯦꯕ꯫ ꯗꯤꯟꯁ ꯀꯃꯤꯇꯤꯒꯤ ꯍꯥꯏꯔꯤꯕ ꯆꯦꯁꯤ ꯏꯟꯀ꯭ꯂꯣꯁ ꯇꯧꯔꯀꯥꯟꯗ ꯑꯩ ꯏꯁꯥꯃꯛꯅ ꯗꯤꯖꯣꯜꯕ ꯇꯧꯗ꯭ꯔꯤꯉꯩꯗ ꯆꯦ ꯄꯤꯁꯟꯖꯈꯤꯕꯅꯤ ꯑꯁꯤꯒꯤ ꯗꯤꯄꯥꯔꯠꯃꯦꯟꯁꯤꯅ꯫ ꯑꯇꯩ ꯗꯤꯄꯥꯔꯠꯃꯦꯟꯇꯅ ꯑꯃꯨꯛ ꯀꯩꯅꯣ ꯇꯧꯔꯀꯥꯟꯗ ꯍꯥꯏꯔꯤꯕ ꯍꯧꯖꯤꯛꯀꯤ ꯆꯦꯁꯤ ꯏꯟꯀ꯭ꯂꯣꯁ ꯇꯧꯔ ꯄꯤꯁꯟꯖꯕꯅꯤ꯫ ꯑꯇꯩ ꯗꯤꯄꯥꯔꯠꯃꯦꯟꯅꯗꯤ IDPꯁꯤꯡꯁꯤꯕꯨ ꯂꯥꯏꯔꯤꯛ ꯇꯝꯍꯜꯂꯀꯥꯟꯗ ꯃꯦꯟꯇꯦꯜꯂꯤ ꯁ꯭ꯇ꯭ꯔꯦꯁ ꯂꯩꯔꯕ, ꯋꯥꯈꯜ ꯆꯔꯥꯡꯅꯔꯤꯕ ꯃꯌꯥꯝꯁꯦ ꯂꯥꯏꯔꯤꯛ ꯇꯝꯍꯜꯂꯀꯥꯟꯗ ꯃꯥꯒꯤ ꯐꯦꯃꯤꯂꯤ ꯑꯃꯗꯤ ꯑꯩꯈꯣꯏꯒꯤ ꯁꯣꯁꯥꯏꯇꯤꯁꯤꯗ ꯂꯩꯕꯗ ꯃꯈꯣꯏꯁꯦ ꯂꯥꯏꯔꯤꯛ ꯇꯝꯍꯜꯂꯀꯥꯟꯗ ꯑꯦꯀꯥꯗꯃꯤꯛꯀꯤ ꯂꯝꯕꯤꯁꯤꯗ ꯄꯨꯁꯜꯂꯀꯥꯟꯗ ꯇꯪꯗꯨ ꯂꯩꯇꯥꯕ ꯑꯃ ꯄꯨꯔꯛꯅꯕ ꯍꯣꯠꯅꯔꯤꯉꯩ ꯇꯥꯂꯛꯁꯤꯗ ꯍꯧꯖꯤꯛꯀꯤ DBSSTꯒꯤ HOD ꯑꯣꯏꯔꯤꯕ ꯑꯣꯖꯥ ꯑꯃꯨꯜ ꯀꯨꯃꯥꯔ ꯍꯥꯏꯔꯤꯕ ꯑꯣꯖꯥꯗꯤ ꯑꯣꯏꯔꯒ ꯑꯣꯖꯥꯒꯤ ꯏꯊꯤꯛꯁ ꯌꯥꯎꯗꯕ ꯑꯣꯖꯥ ꯑꯁꯤꯅ ꯃꯤꯒꯤ ꯗ꯭ꯔꯦꯁ ꯌꯦꯡꯉꯀꯥꯟꯗ ꯃꯤꯒꯤ ꯁꯥꯇ꯭ꯔ ꯑꯃꯕꯨ ꯑꯩ ꯃꯨꯁꯨ ꯄꯥꯏꯔꯤꯉꯩ, ꯄꯋꯥꯔ ꯂꯩꯔꯤꯉꯩꯗꯅ ꯑꯃꯨꯛ ꯔꯦꯁꯄꯦꯛ ꯇꯧꯒꯦ ꯍꯥꯏꯕ, ꯄꯋꯥꯔ ꯌꯥꯎꯗ꯭ꯔꯀꯥꯟꯗꯅ ꯑꯃꯨꯛ ꯔꯦꯁꯄꯦꯛ ꯇꯧꯔꯣꯏ ꯍꯥꯏꯕ, ꯁꯤꯒꯨꯝꯕ ꯑꯣꯖꯥꯒꯤ ꯏꯊꯤꯛꯁ ꯌꯥꯎꯗꯕ ꯑꯣꯖꯥꯁꯦ ꯑꯩꯈꯣꯏ ꯃꯅꯤꯄꯨꯔ ꯌꯨꯅꯤꯚꯔꯁꯤꯇꯤꯗꯁꯨ ꯊꯝꯕꯤꯔꯒꯅꯨ꯫ ꯑꯩꯈꯣꯏꯅ ꯉꯁꯤ ꯂꯥꯛꯆꯔꯤꯕ, ꯐꯝꯖꯔꯤꯕ ꯄ꯭ꯔꯦꯁ ꯃꯤꯠꯁꯤꯗꯤ ꯀꯩ, ꯑꯩꯈꯣꯏ ꯑꯦꯗꯃꯤꯁꯟ ꯐꯪꯍꯧꯗꯕꯒꯤ ꯅꯠꯇꯦ꯫ ꯍꯥꯏꯔꯤꯕ ꯑꯉꯥꯡꯁꯦ ꯑꯦꯗꯃꯤꯁꯟ ꯐꯪꯗ ꯇꯥꯔꯒꯁꯨ ꯑꯇꯣꯞꯄ ꯃꯥꯒ ꯆꯥꯟꯅꯕ ꯀꯣꯔꯁ ꯑꯃꯗ ꯂꯩꯃꯤꯟꯅꯔꯤꯕ ꯑꯩꯈꯣꯏ ꯂꯨꯄꯥ 5ꯗꯪ ꯑꯣꯏꯔꯒꯁꯨ, 10ꯗꯪ ꯑꯣꯏꯔꯒꯁꯨ ꯃꯍꯩꯔꯣꯏ ꯃꯌꯥꯝꯅ ꯄꯨꯟꯁꯤꯜꯂꯒ ꯑꯦꯗꯃꯤꯁꯟ ꯇꯧꯕ ꯌꯥꯏ꯫ ꯇꯧꯕꯇꯕꯨ ꯃꯥꯅ IDP ꯑꯃꯗ ꯌꯦꯡꯉꯤꯕ ꯃꯤꯠꯌꯦꯡ ꯑꯁꯤꯗꯤ ꯌꯥꯝꯅ ꯊꯤꯅ ꯂꯥꯟꯕ ꯑꯃꯅꯤ ꯍꯥꯏꯅ ꯈꯟꯖꯩ ꯍꯥꯏꯇꯥꯔꯦ꯫ ꯃꯤꯒꯤ ꯗ꯭ꯔꯦꯁ ꯌꯦꯡꯉꯀꯥꯟꯗ ꯑꯗꯨ ꯁꯦꯟꯗꯟ ꯇꯣꯡꯉꯗꯤ ꯆꯪꯉꯛꯄ ꯌꯥꯔꯣꯏꯒ ꯍꯥꯏꯕ ꯑꯁꯤꯒꯨꯝꯕ ꯋꯥꯍꯩ, ꯑꯗꯒꯤ ꯌꯥꯝ ꯊꯤꯅ ꯎꯁꯤꯠ ꯊꯑꯣꯏꯗꯅ ꯇꯧꯕꯤꯕ, ꯑꯣꯖꯥ VCꯃꯛꯅ ꯃꯉꯣꯟꯗ ꯃꯥꯔꯛ ꯇꯧꯔꯀꯥꯟꯗ ꯅꯣꯏ ꯗꯤꯁꯀꯁ ꯇꯧꯔꯣꯏꯅ ꯊꯥꯗꯔꯛꯄ ꯆꯦꯁꯤꯐꯥꯎꯗ ꯃꯥꯅ ꯔꯦꯁꯄꯦꯛ ꯇꯧꯗꯕ, ꯌꯨꯅꯤꯚꯔꯁꯤꯇꯤꯒꯤ ꯑꯣꯖꯥꯕꯨꯁꯨ ꯔꯦꯁꯄꯦꯛ ꯇꯧꯗꯕ, ꯑꯗꯨꯒ ꯁꯥꯇ꯭ꯔꯒꯤ ꯚꯣꯏꯁ ꯃꯌꯥꯝꯗꯨꯅ ꯔꯥꯏꯁ ꯇꯧꯔꯀꯥꯟꯗ ꯏꯂꯦꯛꯇꯦꯠ ꯑꯃ ꯑꯣꯏꯅ ꯋꯥꯔꯛ ꯇꯧꯖꯔꯤꯕ ꯁꯥꯇ꯭ꯔꯒꯤ ꯚꯣꯏꯁ ꯔꯥꯏꯁ ꯇꯧꯒꯅꯤ ꯊꯣꯛꯆꯔꯤꯕ ꯑꯩꯈꯣꯏꯕꯨꯁꯨ ꯔꯦꯁꯄꯦꯛ ꯇꯧꯕꯤꯗꯕ ꯇꯥꯔꯒꯗꯤ ꯅꯣꯔꯃꯦꯜ ꯁ꯭ꯇꯨꯗꯦꯟ ꯑꯃꯗꯤ ꯍꯥꯏꯔꯤꯕ ꯑꯣꯖꯥ ꯑꯁꯤꯅ ꯀꯔꯝꯕ ꯃꯑꯣꯡꯗ ꯇꯧꯔꯝꯒꯅꯤ ꯍꯥꯏꯁꯦ ꯉꯁꯤ ꯃꯌꯥꯝꯅ ꯋꯥꯈꯜ ꯈꯟꯕꯒꯤ ꯃꯊꯧ ꯇꯥꯔꯦ꯫ ꯃꯔꯝ ꯑꯗꯨꯅ ꯉꯁꯤ ꯑꯩꯈꯣꯏꯒꯤ ꯂꯩꯃꯤꯟꯅꯔꯤꯕ IDP ꯏꯆꯤꯟ ꯏꯅꯥꯎꯁꯤꯡ ꯑꯃꯗꯤ ꯃꯅꯤꯄꯨꯔ ꯌꯨꯅꯤꯚꯔꯁꯤꯇꯤꯗ ꯇꯝꯃꯤꯟꯅꯔꯤꯕ ꯃꯍꯩꯔꯣꯏꯁꯤꯡ ꯈꯨꯗꯤꯡꯃꯛꯅ ꯑꯁꯤꯒꯨꯝꯕ ꯑꯣꯖꯥꯁꯤꯡꯒꯤ ꯃꯥꯌꯣꯛꯇ ꯈꯣꯡꯖꯪ ꯆꯪꯁꯤꯟꯕꯒꯤ ꯃꯇꯝ ꯌꯧꯔꯦ꯫ ꯑꯩꯈꯣꯏ ꯃꯁꯦꯟ ꯆꯞ ꯃꯥꯟꯅꯩ, ꯑꯗꯨꯒ ꯑꯩꯈꯣꯏ ꯃꯁꯦꯟ ꯂꯥꯏꯔꯤꯛ ꯇꯝꯅꯕ ꯍꯣꯠꯅꯕꯗ ꯂꯩꯃꯤꯟꯅꯔꯤꯕ ꯄ꯭ꯔꯖꯥ ꯁꯦꯛꯁꯟ ꯈꯨꯗꯤꯡꯃꯛꯅ ꯃꯇꯦꯡ ꯄꯥꯡꯕꯤꯌꯨ ꯍꯥꯏꯕꯁꯦ ꯑꯩꯒꯤ ꯃꯐꯝꯗꯒꯤꯁꯨ ꯊꯝꯖꯔꯤ꯫